ꯑꯩꯈꯣꯏꯒꯤ ꯄ꯭ꯔꯀꯤꯇꯤ ꯑꯩꯈꯣꯏꯒꯤ ꯄ꯭ꯔꯀꯤꯇꯤ ꯑꯩꯈꯣꯏ ꯃꯤꯑꯣꯏꯕ ꯑꯃꯗꯤ ꯄ꯭ꯔꯀꯤꯇꯤꯒ ꯇꯠꯅ ꯊꯥꯅꯕ ꯌꯥꯗꯦ꯫ ꯑꯩꯈꯣꯏꯅ ꯄ꯭ꯔꯀꯤꯇꯤꯕꯨ ꯅꯨꯡꯁꯤꯅ ꯑꯃꯁꯨꯡ ꯆꯦꯛꯁꯤꯟꯅ ꯂꯩꯃꯤꯟꯅꯒꯗꯕꯅꯤ꯫ ꯄ꯭ꯔꯀꯤꯇꯤꯅ ꯀꯅꯥꯕꯨꯁꯨ ꯁꯤꯡꯅꯗꯦ꯫ ꯄ꯭ꯔꯀꯤꯇꯤꯅ ꯑꯩꯈꯣꯏꯒꯤ ꯄꯨꯟꯁꯤꯕꯨ ꯃꯇꯦꯡ ꯄꯤꯔꯤ ꯍꯥꯏꯕ ꯈꯪꯒꯗꯕꯅꯤ꯫ ꯌꯦꯡꯕꯤꯌꯨ ꯃꯥꯡꯗ ꯍꯧꯔꯤꯕ ꯑꯆꯧꯕ ꯎꯄꯥꯜ ꯑꯁꯤ꯫ ꯎꯄꯥꯜꯁꯤꯗ ꯑꯄꯤꯛꯄ ꯇꯤꯜ ꯀꯥꯡ ꯎꯆꯦꯛ ꯀꯌꯥ ꯑꯃ ꯁꯩꯗꯥꯡꯗꯨꯅ ꯂꯩꯔꯤ ꯍꯥꯏꯕ ꯃꯈꯣꯏꯁꯨ ꯃꯈꯣꯏꯒꯤ ꯃꯌꯨꯝ ꯑꯃ ꯂꯩꯔꯤꯕꯅꯤ꯫ ꯎꯈꯥ ꯑꯁꯤꯒꯤ ꯃꯈꯥꯗꯅꯤ ꯑꯩꯈꯣꯏ ꯃꯤꯑꯣꯏꯕꯁꯨ ꯅꯣꯡꯃꯗꯤ ꯀꯥꯂꯦꯟ ꯊꯥꯅ ꯂꯥꯛꯄꯗ ꯄꯣꯊꯥꯒꯗꯧꯔꯤꯕ꯫ ꯉꯁꯤ ꯚꯤꯗꯤꯑꯣ ꯃꯇꯦꯛꯁꯤ ꯅꯝꯖꯕꯅꯤ ꯃꯌꯥꯝ꯫ ꯄ꯭ꯔꯀꯤꯇꯤꯕꯨ ꯑꯩꯈꯣꯏ ꯃꯤꯑꯣꯏꯕꯒ ꯁꯨꯡꯊꯥ ꯊꯥꯅꯕ ꯌꯥꯗꯦ ꯍꯥꯏꯗꯨꯅ, ꯄ꯭ꯔꯀꯤꯇꯤ ꯑꯁꯦꯡꯕ ꯑꯩꯈꯣꯏꯒꯤ ꯏꯔꯜꯅꯤ ꯍꯥꯏꯗꯨꯅ ꯚꯤꯗꯤꯑꯣꯁꯤ ꯁꯦꯝꯖꯈꯤꯕꯅꯤ꯫ ꯅꯦꯆꯔꯒꯤ ꯑꯍꯣꯡꯕ ꯃꯇꯝ ꯃꯇꯝꯅ ꯄꯨꯔꯛꯏ꯫ ꯉꯁꯤ ꯐꯦꯕꯋꯥꯔꯤ ꯊꯥ ꯌꯧꯁꯤꯜꯂꯛꯂꯦ꯫ ꯐꯦꯕꯋꯥꯔꯤ ꯂꯣꯏꯔꯛꯄ ꯃꯥꯔꯆ ꯁ꯭ꯋꯥꯏꯗꯗꯤ ꯍꯪꯒꯥꯝ ꯃꯄꯥꯟꯁꯤ ꯐꯖꯅ ꯂꯣꯛꯄ ꯌꯥꯔꯅꯤ꯫ ꯑꯗꯨ ꯅꯦꯆꯔꯒꯤ ꯐꯖꯕꯁꯤ, ꯑꯍꯣꯡꯕ ꯑꯃꯁꯨꯡ ꯐꯖꯕꯁꯤ ꯌꯦꯡꯕ ꯂꯥꯛꯆꯕꯅꯤ꯫ ꯍꯪꯒꯥꯝ ꯃꯄꯥꯟꯁꯦ ꯑꯗꯨꯛꯀꯤ ꯃꯇꯤꯛ ꯐꯖꯩ, ꯌꯥꯝ ꯌꯦꯡꯕꯤꯌꯨ ꯀꯣ꯫ ꯁꯤꯅꯦ ꯍꯪꯒꯥꯝ ꯃꯄꯥꯟꯒꯤ ꯐꯖꯕ꯫ ꯅꯥꯀꯟ ꯑꯣꯌꯦꯠꯁꯤꯁꯨ ꯂꯣꯏꯅ ꯌꯦꯡꯕꯗ ꯏꯐꯗ ꯐꯖꯩ꯫ ꯌꯦꯡꯕꯤꯌꯨ ꯀꯣꯝ ꯃꯆꯥ ꯑꯃ ꯁꯣꯝ ꯅꯥꯀꯟꯗ ꯂꯩ꯫ ꯉꯥ ꯃꯆꯥ ꯃꯆꯥ ꯌꯣꯛꯆꯕꯅꯤ꯫ ꯍꯪꯒꯥꯝ ꯃꯔꯛꯁꯤꯗꯤ ꯌꯥꯝ ꯐꯖꯩ꯫ ꯍꯣꯏ, ꯂꯧꯕꯨꯁꯨ ꯂꯥꯛꯑꯦ꯫ ꯂꯧꯕꯨꯒ ꯄꯨꯟꯅ ꯍꯪꯒꯥꯝꯁꯦ ꯑꯩꯈꯣꯏ ꯌꯦꯡꯃꯤꯟꯅꯕꯅꯤ꯫ ꯃꯥꯒꯤꯁꯤ ꯍꯟꯗꯛ ꯆꯍꯤꯅ ꯌꯥꯝꯅ ꯏꯐ ꯐꯔꯦ꯫ ꯃꯌꯥꯝꯅ ꯐꯅꯔꯤꯕ ꯍꯪꯒꯥꯝꯗꯨꯗꯒꯤ ꯁꯤꯅ ꯈ꯭ꯋꯥꯏꯗꯒꯤ ꯍꯦꯜꯂꯦ꯫ ꯀꯛꯆꯤꯡ ꯃꯥꯏꯀꯩꯗ, ꯋꯥꯏꯔꯤ ꯃꯥꯏꯀꯩꯗ ꯌꯦꯡꯕꯤꯌꯨ ꯃꯥꯏ ꯃꯄꯣꯞꯁꯦ꯫ ꯍꯪꯒꯥꯝ ꯃꯔꯛꯇ ꯍꯋꯥꯏꯇꯣꯟꯁꯨ ꯍꯧꯔꯝꯃꯤ꯫ ꯍꯋꯥꯏ ꯃꯇꯣꯟꯁꯤꯁꯨ ꯐꯨꯖꯤꯐꯝ ꯑꯣꯏꯕ ꯐꯝꯅꯤ꯫ ꯃꯄꯨ ꯀꯥꯞꯆꯔꯛꯀꯦ, ꯃꯄꯨ ꯁꯣꯝ ꯂꯩꯔꯦ꯫ ꯄꯨꯟꯅ ꯀꯟꯅ ꯁꯦꯟꯅꯗꯕꯗꯤ ꯌꯥꯗꯦꯕꯀꯣ꯫ ꯂꯧ ꯎꯕꯁꯤ ꯏꯔꯥꯏ ꯂꯥꯏꯕ ꯊꯕꯛ ꯅꯠꯇꯦ, ꯁꯦꯟꯅꯕ ꯑꯃ ꯆꯪꯉꯤ꯫ ꯅꯨꯡꯇꯤꯒꯤ ꯂꯥꯛꯑꯒ ꯌꯦꯡꯁꯤꯟꯕ ꯗꯔꯀꯥꯔ ꯑꯣꯏ꯫ ꯌꯥꯝꯅ ꯋꯥꯒꯦ ꯍꯥꯏꯕꯗꯨ ꯇꯧꯔꯤꯕ ꯍꯧꯖꯤꯛ ꯊꯣꯛꯏꯕ ꯏꯔꯥꯡꯁꯤꯗ ꯃꯌꯥꯝꯁꯨ ꯂꯣꯏꯅ ꯋꯥꯅꯩ꯫ ꯂꯧ ꯎꯕꯁꯤꯡꯁꯨ ꯈ꯭ꯋꯥꯏꯗꯒꯤ ꯋꯥꯏ ꯃꯔꯛꯁꯤꯗ꯫ ꯑꯗꯨ ꯂꯧ ꯎꯕꯒꯤ ꯃꯇꯥꯡꯗ ꯑꯋꯥ ꯅꯨꯡꯉꯥꯏ ꯑꯩꯈꯣꯏꯒꯤ ꯂꯧꯕꯨ ꯏꯌꯥꯝꯕꯁꯤꯅ ꯈꯤꯇꯪ ꯍꯪꯒꯥꯝ ꯑꯗꯒꯤ ꯁꯤ ꯐꯤꯕꯝꯁꯤ ꯌꯧꯔꯛꯈꯤꯕꯒꯤ ꯃꯇꯥꯡꯗꯣ ꯈꯤꯇꯪ ꯃꯌꯥꯝꯗ ꯈꯪꯍꯟꯖꯒꯦꯅ ꯃꯌꯥꯝꯗ ꯈꯪꯍꯟꯖꯔꯤ꯫ ꯑꯩꯅ ꯎꯖꯔꯤꯁꯦ ꯀꯩꯅꯣꯅꯤ, ꯏꯁꯤꯡꯅ ꯑꯩꯒꯤꯁꯤ ꯂꯣꯏꯅꯃꯛ ꯁꯤꯔꯨꯔꯦ꯫ ꯑꯩ ꯍꯣꯠꯅꯕ ꯀꯟꯕꯒꯤ ꯂꯧꯈꯣꯡ ꯂꯧꯇꯦꯡ ꯑꯩ ꯁꯦꯕꯥ ꯐꯖꯅ ꯇꯧꯖꯔꯤ꯫ ꯑꯗꯨꯒ ꯑꯩꯒꯤ ꯍꯤꯗꯥꯛ ꯑꯗꯒꯤ ꯑꯩꯒꯤ ꯑꯁꯨꯃꯟ ꯀꯔꯤꯒꯨꯝꯕ ꯑꯩ ꯃꯁꯤꯗ ꯍꯦꯟꯖꯤꯟꯅ ꯆꯪꯉꯤ꯫ ꯑꯗꯨꯕꯨ ꯑꯩ ꯏꯁꯣꯔꯅ ꯆꯥꯜꯂꯒꯗꯤ ꯑꯩꯒꯤ ꯍꯦꯟꯖꯤꯟꯅꯁꯨ ꯐꯪꯕ ꯑꯣꯏꯁꯅꯨ ꯍꯥꯏꯅ ꯑꯩ ꯃꯌꯥꯝꯗ ꯍꯥꯏꯖꯔꯤ꯫ ꯑꯗꯨꯕꯨ ꯁꯦꯕꯥ ꯇꯧꯕ ꯃꯇꯝꯗ ꯄꯣꯠ ꯑꯃ ꯈꯨꯟ ꯇꯥꯔꯗꯤ ꯑꯩ ꯁꯦꯕꯥ ꯇꯧꯒꯗꯕꯅꯤ꯫ ꯑꯗꯨꯃꯇꯪꯗꯤ ꯂꯧꯃꯤ ꯄ꯭ꯔꯖꯥꯗ ꯑꯩ ꯍꯥꯏꯖꯔꯤ꯫ ꯑꯩ ꯆꯍꯤ 60ꯒꯤ ꯆꯥꯡꯗꯤ ꯌꯧꯔꯦ꯫ ꯑꯩ ꯁꯨꯔꯛꯏꯁꯤ ꯆꯍꯤ 13 ꯑꯗꯨꯋꯥꯏꯗꯒꯤ ꯑꯩ ꯂꯧꯒꯤꯁꯤꯡꯗ ꯑꯩ ꯇꯧꯔꯦ꯫ ꯑꯩ ꯂꯥꯏꯔꯤꯛ ꯂꯥꯏꯁꯨ ꯑꯩ ꯀꯔꯤꯝ ꯏꯗꯦ꯫ ꯑꯩ ꯏꯃꯤꯡ ꯀꯩꯅꯣꯗ ꯕꯦꯡꯒꯣꯂꯤ ꯃꯌꯦꯛꯇ ꯑꯗꯨꯗꯤ ꯏꯕ ꯍꯩ, ꯅꯠꯇꯕꯅ ꯏꯪꯂꯤꯁꯅ ꯏꯕ ꯍꯩꯇꯦ꯫ ꯑꯁꯤꯅꯤ ꯃꯌꯥꯝ ꯍꯧꯖꯤꯛ ꯁꯝꯂꯞꯄ ꯈꯤꯇꯪ ꯑꯩꯈꯣꯏꯒꯤ ꯏꯌꯥꯝꯕ ꯂꯧꯕꯨꯁꯤꯅ ꯂꯧ ꯎꯕꯗ ꯑꯋꯥꯕ ꯃꯌꯥꯝꯅ ꯁꯤꯌꯔ ꯇꯧꯈ꯭ꯔꯦ꯫ ꯍꯧꯖꯤꯛ ꯍꯌꯦꯡ ꯍꯪꯒꯥꯝ ꯂꯣꯛꯑ ꯃꯇꯨꯡꯗ
ꯍꯪꯒꯥꯝ ꯂꯣꯛꯂꯀꯥꯟꯗꯗꯤ ꯂꯣꯏꯅ ꯍꯔꯥꯎꯕ ꯉꯥꯛꯇꯅꯤ, ꯄꯨꯈꯠꯂꯀꯥꯟꯗꯗꯤ. ꯑꯗꯨꯕꯨ ꯃꯌꯥꯝꯁꯨ ꯈꯪꯃꯤꯟꯅꯁꯤ, ꯏꯔꯥꯡꯁꯦ ꯃꯔꯛꯁꯤꯗ ꯑꯋꯥꯕ ꯃꯌꯥꯝ ꯑꯃ ꯑꯩꯈꯣꯏ ꯊꯦꯡꯅꯔꯒ ꯂꯥꯛꯏ. ꯂꯧꯕꯨꯛꯁꯤꯗ ꯍꯪꯒꯥꯝꯒꯤ ꯅꯥꯀꯟꯁꯤꯗ ꯐꯩꯗꯣꯝ ꯃꯆꯥ ꯑꯃ ꯀꯣꯕꯤ ꯑꯗꯩ ꯑꯂꯨꯅꯆꯤꯡꯕ ꯊꯥꯖꯕꯅꯤ. ꯑꯂꯨꯁꯤꯡꯁꯤ ꯅꯤꯡꯊꯝꯊꯥꯁꯤꯗ ꯌꯥꯝ ꯏꯐ ꯐꯕ ꯑꯣꯏꯗꯦ. ꯃꯔꯣꯏ ꯃꯄꯥꯡꯁꯨ ꯊꯥꯔꯦ. ꯃꯔꯣꯏ ꯃꯄꯥꯡꯁꯤꯡ ꯑꯁꯤꯅ ꯃꯌꯥꯝꯁꯤ ꯀꯔꯤꯅꯣ ꯈꯪꯉꯝꯒꯅꯤ. ꯀꯣꯕꯤ ꯌꯥꯝ ꯐꯔꯦꯀꯣ, ꯐꯖꯅ ꯐꯔꯦ ꯀꯣꯕꯤ. ꯃꯌꯥꯝ ꯑꯩꯒꯤ ꯆꯦꯅꯦꯜꯁꯤꯕꯨ ꯌꯦꯡꯕꯤꯔꯤꯕ ꯈ꯭ꯋꯥꯏ ꯄꯨꯝꯅꯃꯛ ꯑꯁꯤꯒꯤꯗꯤ ꯃꯇꯥꯡꯁꯤꯗ ꯂꯣꯏꯁꯤꯟꯖꯒꯦ ꯍꯥꯏꯅ ꯌꯥꯊꯪ ꯅꯤꯖꯔꯤ. ꯃꯌꯥꯝ ꯏꯐ ꯑꯦꯅꯤ ꯀꯃꯦꯟ ꯂꯩꯔꯒꯗꯤ ꯃꯈꯥꯗ ꯀꯃꯦꯟ ꯏꯕꯤꯔꯛꯎ. ꯒꯨꯗ ꯕꯥꯏ, ꯁꯥꯌꯣꯅꯥꯔꯥ, ꯌꯥꯏꯐꯔꯦ, ꯌꯥꯏꯐꯔꯦ, ꯌꯥꯏꯐꯔꯦ.